National Institute of Electronics and Information Technology, NIELIT Imphal ꯑꯃꯁꯨꯡ ꯋꯥꯏꯈꯣꯝ ꯃꯅꯤ ꯒꯔꯜꯁ ꯀꯣꯂꯦꯖꯀꯤ ꯗꯤꯄꯥꯔꯠꯃꯦꯟꯠ ꯑꯣꯐ ꯃꯦꯊꯃꯦꯇꯤꯛꯁꯅ ꯁꯤꯟꯗꯨꯅ ꯕꯤꯒ ꯗꯥꯇꯥ, ꯁꯥꯏꯕꯔ ꯁꯦꯀ꯭ꯌꯨꯔꯤꯇꯤ ꯑꯃꯗꯤ ꯑꯥꯔꯇꯤꯐꯤꯁꯤꯌꯦꯜ ꯏꯟꯇꯦꯂꯤꯖꯦꯟꯁꯀꯤ ꯃꯇꯥꯡꯗ ꯆꯌꯣꯜ ꯑꯃ ꯆꯨꯞꯅ ꯆꯠꯊꯒꯗꯕ ꯋꯥꯔꯛꯁꯣꯞ ꯑꯃ ꯉꯁꯤ ꯀꯣꯂꯦꯖ ꯑꯁꯤꯒꯤ ꯁꯦꯃꯤꯅꯥꯔ ꯍꯣꯜꯗ ꯍꯧꯗꯣꯛꯈ꯭ꯔꯦ꯫ ꯋꯥꯔꯛꯁꯣꯞ ꯍꯧꯗꯣꯛꯄꯒꯤ ꯊꯧꯔꯝ ꯑꯗꯨꯗ ꯅꯤꯂꯤꯠ ꯏꯝꯐꯥꯜꯒꯤ ꯄ꯭ꯔꯤꯟꯁꯤꯄꯥꯜ ꯇꯦꯛꯅꯤꯀꯦꯜ ꯑꯣꯐꯤꯁꯥꯔ ꯑꯍꯨꯡꯁꯥꯡꯕꯝ ꯂꯣꯔꯦꯟꯗ꯭ꯔꯣ, ꯋꯥꯏꯈꯣꯝ ꯃꯅꯤ ꯒꯔꯜꯁ ꯀꯣꯂꯦꯖꯀꯤ ꯗꯤꯄꯥꯔꯠꯃꯦꯟꯠ ꯑꯣꯐ ꯃꯦꯊꯃꯦꯇꯤꯛꯁꯀꯤ ꯁꯦꯅꯤꯌꯔ ꯑꯦꯁꯤꯁꯇꯦꯟꯠ ꯄ꯭ꯔꯣꯐꯦꯁꯔ S ꯍꯦꯃꯟꯇ, ꯅꯤꯂꯤꯠ ꯏꯝꯐꯥꯜꯒꯤ ꯄ꯭ꯔꯣꯖꯦꯛꯠ ꯏꯟꯖꯤꯅꯤꯌꯔꯁꯤꯡ KH ꯏꯉꯣꯕꯤ ꯑꯃꯁꯨꯡ ꯁ꯭ꯋꯥꯕꯅꯥ ꯌꯥꯏꯈꯣꯝ ꯑꯃꯗꯤ ꯄ꯭ꯔꯣꯖꯦꯛꯠ ꯑꯦꯁꯣꯁꯤꯌꯦꯠ KH ꯕꯤꯁꯦꯜꯅ ꯃꯔꯨꯑꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯅꯤꯂꯤꯠ ꯏꯝꯐꯥꯜꯒꯤ ꯄ꯭ꯔꯤꯟꯁꯤꯄꯥꯜ ꯇꯦꯛꯅꯤꯀꯦꯜ ꯑꯣꯐꯤꯁꯥꯔ ꯑꯍꯨꯡꯁꯥꯡꯕꯝ ꯂꯣꯔꯦꯟꯗ꯭ꯔꯣꯅ ꯍꯥꯏ, ꯃꯃꯥꯡ ꯊꯛꯀ ꯌꯦꯡꯅꯕꯗ ꯇꯦꯛꯅꯣꯂꯣꯖꯤ ꯑꯁꯤ ꯌꯥꯝꯅ ꯌꯥꯡꯅ ꯆꯥꯎꯈꯠꯂꯛꯄꯅ ꯃꯔꯝ ꯑꯣꯏꯔꯒ ꯑꯩꯈꯣꯏꯅ ꯕꯤꯒ ꯗꯥꯇꯥ, ꯁꯥꯏꯕꯔ ꯁꯦꯀ꯭ꯌꯨꯔꯤꯇꯤ ꯑꯃꯁꯨꯡ ꯑꯥꯔꯇꯤꯐꯤꯁꯤꯌꯦꯜ ꯏꯟꯇꯦꯂꯤꯖꯦꯟꯁ ꯍꯥꯏꯔꯤꯕ ꯍꯤꯔꯝꯁꯤꯡ ꯑꯁꯤꯒꯤ ꯃꯇꯥꯡꯗ ꯃꯃꯨꯠ ꯇꯥꯅ ꯈꯪꯖꯤꯟꯗꯕ ꯌꯥꯔꯛꯇꯕꯅ ꯋꯥꯔꯛꯁꯣꯞ ꯑꯁꯤ ꯄꯥꯡꯊꯣꯛꯄꯅꯤ ꯍꯥꯏꯔꯤ꯫ ꯇ꯭ꯔꯦꯅꯤꯡꯁꯤꯗꯩꯗ ꯕꯤꯒ ꯗꯥꯇꯥ ꯑꯦꯅꯥꯂꯥꯏꯁꯤꯁ ꯍꯥꯏꯗꯅ ꯕꯤꯒ ꯗꯥꯇꯥꯁꯤꯗ ꯃꯦꯟ ꯏꯝꯐꯦꯁꯤꯁ ꯄꯤꯔꯒ ꯇꯧꯀꯣꯅ ꯍꯥꯏꯔꯒ ꯄꯤꯔꯛꯄꯅꯤ꯫ ꯊꯥꯗꯣꯛꯄ ꯌꯥꯗꯕ ꯄꯣꯠꯁꯛ ꯑꯃꯁꯨ ꯑꯣꯏꯔꯕ ꯍꯧꯖꯤꯛꯀꯤ ꯕꯤꯒ ꯗꯥꯇꯥ ꯍꯥꯏꯔꯤꯁꯦ꯫ ꯕꯤꯒ ꯗꯥꯇꯥ ꯍꯥꯏꯁꯦ ꯑꯩꯈꯣꯏ ꯑꯗꯨꯝ ꯂꯣꯏꯅꯔ ꯆꯠꯂꯒ ꯂꯩꯔꯕꯅꯤꯀꯣ꯫ ꯃꯔꯝꯗꯤ ꯑꯩꯈꯣꯏꯒꯤ ꯑꯩꯅ ꯍꯦꯛ ꯇꯨꯝ ꯍꯧꯒꯠꯂꯛꯄꯗꯒꯤ ꯀꯔꯤꯗꯒꯤ ꯀꯅꯥꯗꯒꯤ ꯑꯃꯗꯒꯤ ꯑꯃꯗꯒꯤ ꯏꯁꯥ ꯈꯪꯗꯅ ꯗꯥꯇꯥ ꯃꯌꯥꯝ ꯑꯃ ꯖꯦꯅꯦꯔꯦꯠ ꯇꯧꯔꯛꯏ꯫ ꯁꯤꯒꯤ ꯗꯥꯇꯥ ꯃꯌꯥꯝꯗꯣ ꯑꯦꯅꯥꯂꯥꯏꯁ ꯇꯧꯔꯛꯑꯒ ꯇꯣꯉꯥꯟ ꯇꯣꯉꯥꯟꯕ ꯀꯩꯀꯩ ꯃꯌꯥꯝ ꯊꯣꯛꯂꯛꯑꯦꯕ꯫ ꯃꯁꯤꯒꯤ ꯑꯦꯋꯥꯔꯅꯦꯁ ꯑꯃꯈꯛꯁꯤ ꯄꯤꯗꯕꯁꯨ ꯌꯥꯗꯦ, ꯇꯧꯗꯕꯁꯨ ꯌꯥꯗꯦ꯫ ꯀꯔꯝꯍꯥꯏꯅ ꯇꯧꯔꯒ ꯁ꯭ꯇꯣꯔ ꯇꯧꯅꯤ, ꯀꯔꯝꯍꯥꯏꯅ ꯇꯧꯔꯒ ꯄ꯭ꯔꯣꯁꯦꯁ ꯇꯧꯒꯅꯤ, ꯃꯁꯤ ꯈꯪꯍꯟꯗꯕ ꯌꯥꯗꯕꯅꯤꯅ ꯍꯥꯏꯔꯒ ꯂꯥꯛꯄꯅꯤ꯫